ꯃꯤꯌꯥꯝꯒꯤ ꯑꯀꯟꯕ ꯈꯣꯡꯖꯪ ꯑꯁꯤꯒꯤ ꯐꯣꯜꯅ ILPꯒꯤ ꯃꯇꯥꯡꯗ ꯒꯚꯔꯟꯃꯦꯟꯠꯅ ꯏꯅꯤꯁꯤꯌꯦꯇꯤꯚ ꯂꯧꯕ ꯀꯃꯤꯇꯤ ꯁꯦꯝꯈꯤ꯫ ꯀꯃꯤꯇꯤ ꯑꯁꯤꯗ ꯃꯤꯌꯥꯝꯅ ꯊꯥꯖꯕ ꯊꯝꯅꯕ ꯆꯤꯐ ꯃꯤꯅꯤꯁꯇꯔ ꯑꯣꯀ꯭ꯔꯝ ꯏꯕꯣꯕꯤꯅ ꯑꯄꯤꯜ ꯇꯧꯈꯤ꯫ ꯄꯣꯂꯤꯇꯤꯀꯦꯜ ꯄꯥꯔꯇꯤꯒꯤ ꯃꯤꯇꯤꯡ, ꯀꯃꯤꯇꯤ ꯑꯃ ꯁꯦꯝꯃꯦꯗꯅ, ꯑꯗꯨꯒꯤ ꯃꯈꯥꯗ ꯏꯟꯇꯦꯂꯦꯛꯆꯨꯋꯦꯜꯒꯤ ꯒ꯭ꯔꯨꯞ ꯑꯃ ꯃꯅꯤꯄꯨꯔ ꯌꯨꯅꯤꯚꯔꯁꯤꯇꯤꯗꯒꯤ ꯃꯤ ꯑꯅꯤ ꯑꯃ ꯔꯤꯄ꯭ꯔꯖꯦꯟ ꯇꯧꯕꯤꯌꯨ, ꯃꯇꯦꯡ ꯄꯥꯡꯕꯤꯌꯨ ꯀꯃꯤꯇꯤꯗꯨꯗ꯫ ꯑꯗꯒꯤ ꯑꯩꯈꯣꯏꯒꯤ ꯕꯥꯔ ꯑꯦꯁꯣꯁꯤꯌꯦꯁꯟꯗꯒꯤ ꯃꯔꯤꯔꯥ ꯑꯅꯤꯔꯥ ꯑꯗꯨꯃ ꯇꯧꯔꯒ ꯇꯧꯕꯤꯌꯨ꯫ ꯑꯣꯜ ꯄꯣꯂꯤꯇꯤꯀꯦꯜ ꯄꯥꯔꯇꯤꯁꯨ ꯃꯁꯤꯒꯤ ꯗꯔꯀꯥꯔ ꯂꯩꯕ ꯁꯦꯟꯁꯤꯕꯤꯂꯤꯇꯤꯗꯣ ꯑꯗꯨ ꯂꯣꯏꯅ ꯈꯪꯉꯦꯕ꯫ ꯑꯗꯨꯒ ꯃꯅꯤꯄꯨꯔꯒꯤ ꯄ꯭ꯔꯖꯥꯁꯤꯡꯅ ꯄꯥꯝꯃꯤꯕꯁꯦ ꯑꯩꯈꯣꯏꯁꯨ ꯄꯥꯝꯃꯤ꯫ ꯒꯚꯔꯟꯃꯦꯟꯠꯁꯨ ꯑꯩꯈꯣꯏꯅ ꯑꯉꯝꯕ ꯑꯗꯨꯝ ꯇꯧꯖꯔꯤ, ꯑꯗꯨ ꯇꯧꯁꯨ ꯇꯧꯒꯅꯤ꯫ ꯔꯥꯖꯅꯤꯇꯤ ꯗꯣꯜꯁꯤꯡꯅ ꯃꯄꯨꯡ ꯑꯣꯏꯅ ꯁꯦꯝꯕ ꯀꯃꯤꯇꯤ ꯑꯁꯤꯒꯤ ꯈꯣꯡꯆꯠ ꯍꯧꯕꯗ ꯉꯥꯏꯔꯤꯉꯩ, ꯀꯃꯤꯇꯤ ꯑꯁꯤꯗ ꯌꯥꯎꯔꯤꯕ BJPꯒꯤ ꯃꯥꯏꯀꯩꯗꯒꯤ ꯒꯚꯔꯟꯃꯦꯟꯠꯀꯤ ꯊꯧꯑꯣꯡꯗ ꯊꯥꯖꯗꯕ ꯎꯠꯂꯗꯨꯅ ꯀꯃꯤꯇꯤꯗꯒꯤ ꯇꯣꯛꯂꯒꯅꯤ ꯍꯥꯏꯕ ꯋꯥꯐꯝ ꯂꯥꯛꯈꯤ꯫ ꯍꯧꯖꯤꯛ ꯆꯠꯂꯤꯕ ꯇ꯭ꯔꯦꯟꯁꯤ ꯁꯨꯃꯥꯏꯅ ꯀꯃꯤꯇꯤꯅꯦꯅ ꯑꯩꯈꯣꯏ 15ꯃꯨꯛ ꯁꯦꯝꯖꯤꯜꯂꯦ, ꯑꯗꯨꯒ ꯄꯥꯎꯁꯨ ꯐꯥꯎꯅꯗꯦ꯫ ꯁꯤꯁꯤꯅ ꯍꯤꯠ ꯄꯤꯕ ꯉꯝꯃꯣꯏꯗꯧꯔꯒꯗꯤ, ꯑꯩꯈꯣꯏꯁꯨ ꯌꯥꯎꯔꯤꯅꯦꯅ ꯌꯥꯎꯔꯒ ꯑꯩꯈꯣꯏꯅ ꯍꯥꯏꯕꯁꯨ ꯇꯥꯗꯕ, ꯍꯤꯠ ꯄꯤꯕ ꯉꯝꯃꯣꯏꯗꯧꯔꯒꯗꯤ ꯃꯇꯝ ꯑꯁꯨꯝ ꯂꯦꯟꯅꯅꯕ, ꯑꯗꯨꯒ ꯃꯌꯥꯝꯒꯤ ꯏꯔꯥꯡꯁꯤ ꯅꯦꯝꯊꯅꯅꯕ ꯃꯑꯣꯡꯗ ꯑꯗꯨꯝ ꯇꯧꯗꯧ ꯑꯣꯏꯇꯥꯔꯒꯗꯤ BJPꯒꯤꯗꯤ ꯌꯥꯝ ꯇꯣꯉꯥꯟꯕ ꯁ꯭ꯇꯦꯟ ꯑꯃ ꯂꯧꯖꯔꯛꯄ ꯌꯥꯏ꯫ ꯃꯁꯤꯗ ꯃꯌꯥꯝꯅꯁꯨ ꯂꯥꯟꯅ ꯂꯧꯕꯤꯅꯨ꯫ ꯑꯦꯁꯦꯝꯕ꯭ꯂꯤ ꯀꯝꯄ꯭ꯂꯦꯛꯁ ꯃꯅꯨꯡꯗ ꯗꯤꯄꯨꯇꯤ CMꯅ ꯁꯤꯟꯕꯤꯔꯒ ꯀꯥ ꯑꯃ ꯑꯩꯈꯣꯏ ꯑꯣꯐꯤꯁꯅꯦ ꯍꯥꯏ, ꯉꯁꯤꯐꯥꯎ ꯎꯠꯇ꯭ꯔꯤ꯫ ꯏꯁꯨꯁꯤꯒꯤ ꯃꯇꯥꯡꯗ ꯃꯌꯥꯝ ꯄꯨꯔꯒ ꯍꯨꯝꯃꯒ ꯁ꯭ꯇꯤꯌꯔꯤꯡ ꯄꯥꯏꯔꯒ ꯆꯠꯄꯤꯗꯧꯔꯤꯕ ꯀꯪꯒ꯭ꯔꯦꯁꯀꯤ ꯏꯁꯨꯁꯤꯗ ꯀꯔꯤ ꯁ꯭ꯇꯦꯟ ꯂꯧꯒꯗꯣꯏꯅꯣ ꯍꯥꯏꯕꯁꯤ ꯌꯥꯝ ꯀ꯭ꯂꯤꯌꯥꯔ ꯑꯣꯏꯅ ꯍꯥꯏꯕꯤꯌꯨ꯫ ꯏꯟꯅꯔ ꯂꯥꯏꯟ ꯄꯥꯔꯃꯤꯠꯀꯤ ꯈꯣꯡꯖꯪ ꯀꯟꯈꯠꯂꯛꯄꯅ ꯊꯥ ꯑꯁꯤꯒꯤ 6ꯇ ꯑꯣꯜ ꯄꯣꯂꯤꯇꯤꯀꯦꯜ ꯄꯥꯔꯇꯤ ꯃꯤꯐꯝ ꯐꯝꯈꯤ꯫ ꯃꯤꯐꯝ ꯑꯗꯨꯗ ꯀꯃꯤꯇꯤ ꯑꯃ ꯁꯦꯝꯗꯨꯅ ILPꯒꯤ ꯃꯔꯥꯏꯕꯛ ꯈꯨꯠꯁꯤꯟꯅꯈꯤ꯫ ꯊꯥ ꯑꯁꯤꯒꯤ 9ꯗ ꯀꯃꯤꯇꯤꯒꯤ ꯑꯍꯥꯟꯕ ꯃꯤꯐꯝ ꯐꯝꯗꯨꯅ ꯈꯟꯅꯕ ꯍꯧꯈꯤ꯫ ꯅꯨꯃꯤꯠ 9 ꯂꯩꯔꯒ ꯀꯃꯤꯇꯤꯒꯤ ꯃꯦꯝꯕꯔ ꯑꯃ ꯑꯣꯏꯔꯤꯕ BJPꯒꯤ ꯃꯥꯏꯀꯩꯗꯒꯤ ꯒꯚꯔꯟꯃꯦꯟꯠꯀꯤ ꯊꯕꯛ ꯊꯧꯑꯣꯡꯗ ꯋꯥꯍꯪ ꯂꯥꯛꯈꯤ꯫ ꯋꯥꯍꯪ ꯑꯁꯤ ꯔꯥꯖꯅꯤꯇꯤꯒꯤ ꯐꯤꯕꯝ ꯁꯦꯝꯅꯕ ꯈꯣꯡꯊꯥꯡ ꯑꯃꯅꯤ ꯍꯥꯏꯅ ꯂꯧꯒꯗꯧꯔꯤꯕ꯭ꯔꯥ, ꯅꯠꯇ꯭ꯔꯒ ꯃꯤꯌꯥꯝꯒꯤ ꯏꯍꯨꯜ ꯌꯦꯡꯂꯒ ꯆꯠꯄ ꯈꯣꯡꯊꯥꯡ ꯑꯃꯅꯤ ꯍꯥꯏꯅ ꯂꯧꯒꯗꯧꯔꯤꯕ꯭ꯔꯥ ꯍꯥꯏꯕꯁꯤ ꯋꯥꯍꯪ ꯑꯣꯏꯔꯛꯂꯤ꯫ ꯋꯥꯍꯪ ꯑꯁꯤꯒꯤ ꯄꯥꯎꯈꯨꯝ ꯑꯣꯏꯅ ꯀꯃꯤꯇꯤ ꯑꯁꯤꯒꯤ ꯃꯦꯝꯕꯔ ꯑꯃ ꯑꯣꯏꯔꯤꯕ ꯃꯅꯤꯄꯨꯔ ꯄꯤꯄꯜꯁ ꯄꯥꯔꯇꯤꯒꯤ ꯃꯥꯏꯀꯩꯗꯒꯤ BJPꯒꯤ ꯈꯣꯡꯊꯥꯡ ꯑꯁꯤ ꯆꯨꯝꯃꯤꯁꯨ ꯍꯥꯏꯗ꯭ꯔꯤ ꯑꯃꯁꯨꯡ ꯂꯥꯜꯂꯦꯁꯨ ꯍꯥꯏꯗ꯭ꯔꯤ꯫ ꯑꯗꯨꯃꯛꯄꯨ ꯒꯚꯔꯟꯃꯦꯟꯠꯀꯤ ꯃꯈꯥ ꯇꯥꯕ ꯊꯧꯔꯥꯡ ꯌꯦꯡꯂꯒ ꯄꯥꯔꯇꯤ ꯑꯁꯤꯒꯤ ꯐꯤꯔꯦꯞ ꯑꯃ ꯂꯧꯔꯒꯅꯤ ꯍꯥꯏꯔꯤ꯫ ꯅꯨꯃꯤꯠꯇꯨꯗ ꯑꯩꯈꯣꯏ ꯃꯌꯥꯝ ꯌꯥꯅꯈꯤꯕꯅꯤ, ꯕꯥꯔ ꯑꯦꯁꯣꯁꯤꯌꯦꯁꯟꯒꯤ, ꯍꯥꯏ ꯀꯣꯔꯠ ꯕꯥꯔ ꯑꯦꯁꯣꯁꯤꯌꯦꯁꯟꯒꯤ ꯏꯟꯗꯤꯕꯤꯖꯨꯋꯦꯜꯗꯒꯤ, ꯄꯥꯔꯇꯤꯒꯤ ꯁꯥꯏꯠꯇꯒꯤ, ꯑꯩꯈꯣꯏ NPPꯒꯤ ꯁꯥꯏꯠꯇꯒꯤꯁꯨ ꯀꯃꯥꯏꯅ ꯇꯧꯗꯅ ILP ꯆꯠꯅꯒꯗꯒꯦ ꯍꯥꯏꯕꯒꯤ ꯄ꯭ꯔꯤꯄꯦꯔꯦꯁꯟ ꯑꯃ ꯃꯣꯏꯅ ꯍꯥꯏꯕꯒꯤ ꯃꯇꯨꯡ ꯏꯟꯅ ꯑꯩꯈꯣꯏꯁꯨ ꯊꯧꯔꯥꯡ ꯇꯧꯔꯤ꯫ ꯑꯗꯨ ꯍꯥꯏꯔꯤꯕꯁꯤꯡꯁꯤ ꯄꯤꯁꯤꯜꯂꯀꯥꯟꯗ ꯃꯣꯏꯅ ꯏꯟꯑꯦꯛꯁꯟ ꯑꯣꯏ, ꯑꯦꯛꯁꯟ ꯇꯧꯒꯅꯤ ꯇꯧꯔꯣꯏ ꯍꯥꯏꯕꯁꯤ ꯑꯗꯨ ꯂꯦꯞꯀꯅꯤ꯫ ꯑꯗꯨ ꯍꯧꯖꯤꯛ ꯍꯧꯖꯤꯛ ꯑꯩꯈꯣꯏꯅ ꯀꯃꯤꯇꯤꯗ ꯌꯥꯎꯔꯕꯅꯤꯅ ꯇꯧꯏ ꯅꯠꯇ꯭ꯔꯒ ꯇꯧꯗꯦ ꯍꯥꯏꯕꯁꯤ ꯑꯩꯈꯣꯏꯗ ꯑꯔꯨꯕ ꯑꯃ ꯂꯩ꯫ ꯀꯃꯤꯇꯤꯒꯤ ꯑꯍꯨꯝꯁꯨꯕ ꯃꯤꯇꯤꯡ ꯇꯧꯗ꯭ꯔꯤꯕꯅꯤꯅ ꯇꯣꯛꯄ ꯇꯣꯛꯇꯕ ꯍꯥꯏꯁꯦ ꯑꯩꯈꯣꯏ ꯍꯧꯖꯤꯛ ꯍꯥꯏꯕ ꯉꯝꯗ꯭ꯔꯤ꯫ ꯔꯥꯖꯅꯤꯇꯤꯒꯤ ꯈꯣꯡꯐꯝ ꯁꯦꯝꯕ ꯃꯥꯟꯕ ꯊꯧꯑꯣꯡꯁꯤꯡꯅ ILPꯒꯤ ꯏꯁꯨ ꯑꯁꯤ ꯂꯥꯟꯅ ꯄꯨꯈꯤꯒꯗ꯭ꯔꯥ ꯍꯥꯏꯕꯒꯤ ꯃꯤꯄꯥꯏꯕ ILPꯒꯤ ꯈꯣꯡꯖꯪ ꯑꯁꯤꯒꯤ ꯃꯥꯡꯖꯤꯟ ꯊꯥꯅ ꯆꯪꯁꯤꯜꯂꯤꯕ ꯖꯣꯏꯟꯠ ꯀꯃꯤꯇꯤꯒꯤ ꯄꯨꯛꯅꯤꯡꯗ ꯐꯥꯎꯗꯕ ꯅꯠꯇꯦ꯫ ꯇꯣꯉꯥꯟ ꯇꯣꯉꯥꯟꯕ ꯄꯣꯂꯤꯇꯤꯀꯦꯜ ꯄꯥꯔꯇꯤꯁꯤꯡ ꯑꯁꯤꯒꯤ ꯃꯥꯒꯤ ꯋꯥꯈꯜꯂꯣꯟ ꯇꯣꯉꯥꯟ ꯇꯣꯉꯥꯟꯕꯗꯨꯅ ꯃꯔꯝ ꯑꯣꯏꯔꯒ ꯑꯃꯒ ꯑꯃꯒ ꯁꯤꯟꯁꯤꯌꯔꯤꯇꯤ ꯂꯩꯇꯕꯁꯦ, ꯃꯁꯤ ꯍꯧꯖꯤꯛꯀꯤ ꯃꯇꯝꯗꯗꯤ ꯈꯤꯇꯪ ꯊꯨꯃꯟꯒꯅꯤ ꯍꯥꯏꯅ ꯈꯜꯂꯤ꯫ ꯑꯗꯨꯅ ꯃꯈꯣꯏꯅ ꯂꯧꯔꯛꯄ ꯐꯤꯔꯦꯞꯁꯤꯡ ꯑꯁꯤ ꯃꯁꯤ ꯐꯝꯃꯤꯟꯅꯔꯀꯥꯟꯁꯤꯗ ꯈꯟꯅꯃꯤꯟꯅꯔꯒ ꯇꯁꯦꯡ ꯇꯁꯦꯡꯅ ꯂꯤꯗꯤꯡ ꯑꯣꯏꯔꯤꯕ ꯔꯣꯜ ꯂꯧꯔꯤꯕ ꯀꯣꯡꯒ꯭ꯔꯦꯁꯀꯤ ꯀꯥꯡꯕꯨ ꯑꯁꯤꯅ, ꯄꯣꯂꯤꯇꯤꯀꯦꯜ ꯄꯥꯔꯇꯤ ꯑꯁꯤꯅ ꯔꯤꯁꯛꯁꯨ ꯁꯨꯡꯂꯧ ꯂꯧꯔꯛꯇ꯭ꯔꯒꯗꯤ, ꯌꯦꯁ, ꯃꯥꯏ ꯃꯥꯏ ꯉꯝꯕꯗ ꯕꯦꯁꯤꯁꯁꯨ ꯇꯧꯕ ꯌꯥꯏ꯫ ꯑꯗꯨꯕꯨ ꯍꯧꯖꯤꯛ ꯍꯧꯖꯤꯛꯇꯤ ꯃꯁꯤ ꯈꯤꯇꯪ ꯁ꯭ꯇꯦꯞꯁꯤ ꯊꯨꯃꯜꯂꯤ ꯍꯥꯏꯅ ꯈꯜꯂꯤ꯫ ꯑꯗꯨ ꯐꯝꯃꯤꯟꯅꯔꯒ ꯃꯁꯤꯒꯤ ꯁꯣꯂꯨꯁꯟ ꯑꯁꯤ ꯑꯊꯨꯕꯗ ꯄꯨꯔꯛꯀꯅꯤ ꯍꯥꯏꯕꯁꯨ ꯊꯥꯖꯩ꯫ ꯃꯁꯤꯃꯛ ꯄꯨꯔꯛꯇ꯭ꯔꯒꯗꯤ ꯉꯁꯥꯏ ꯀꯃꯤꯇꯤ ꯁꯦꯝꯃꯨꯕꯒꯤ ꯋꯥꯍꯟꯊꯣꯛꯁꯨ ꯊꯣꯏꯗꯣꯛꯅ ꯂꯩꯔꯣꯏꯅ ꯈꯜꯂꯤ꯫ ꯃꯤꯌꯥꯝꯒꯤ ꯈꯣꯡꯖꯪꯅ ꯂꯩꯕꯥꯛꯀꯤ ꯁꯥꯁꯟꯒꯤ ꯍꯤꯃꯥꯏ ꯆꯨꯝꯂꯕꯁꯨ, ꯆꯨꯝꯒꯗꯧꯔꯤꯕꯗꯤ ꯁꯥꯁꯟꯗ ꯂꯩꯔꯤꯕ ꯑꯃꯗꯤ ꯔꯥꯖꯅꯤꯇꯤꯒꯤ ꯈꯦꯇ꯭ꯔꯗ ꯀꯨꯝꯊꯗꯨꯅ ꯁꯤꯟꯊꯥ ꯄꯥꯡꯂꯤꯕꯁꯤꯡꯅꯅꯤ꯫ ILPꯒꯤ ꯈꯣꯡꯖꯪ ꯃꯤꯌꯥꯝꯒꯤ ꯑꯣꯏꯔꯕꯁꯨ, ꯋꯥꯔꯣꯏꯁꯤꯟꯗꯤ ꯁꯥꯁꯟ ꯇꯧꯔꯤꯕꯁꯤꯡꯒꯤ ꯈꯨꯕꯥꯝꯅꯨꯡꯗ ꯂꯩ ꯈꯪꯕꯅ ꯀꯃꯤꯇꯤꯗ ꯃꯤꯠꯌꯦꯡ ꯊꯝꯅꯔꯛꯈꯤꯕꯅꯤ꯫ ꯍꯧꯕꯗ ꯉꯥꯏꯔꯤꯉꯩ ꯈꯣꯡꯆꯠ ꯑꯁꯤꯒꯤ ꯑꯍꯥꯟꯕ ꯈꯣꯡꯊꯥꯡꯗ ꯈꯣꯡꯊꯥꯡ ꯃꯥꯟꯅꯗꯕꯒꯤ ꯃꯌꯤ ꯑꯃ ꯆꯦꯛꯈꯥꯏꯔꯛꯄꯁꯤꯅ ꯃꯤꯌꯥꯝꯒꯤ ꯄꯨꯛꯅꯤꯡꯗ ꯑꯆꯧꯕ ꯋꯥꯍꯪ ꯑꯣꯏꯍꯜꯂꯤ꯫ ꯂꯨꯔꯤꯕꯗꯤ ꯋꯥꯍꯪ ꯑꯁꯤ ꯀꯌꯥꯝ ꯀꯨꯏꯅ ꯋꯥꯍꯪ ꯑꯣꯏꯗꯨꯅ ꯂꯩꯈꯤꯒꯗꯧꯔꯤꯕꯅꯣ ꯍꯥꯏꯕꯁꯤꯅꯤ꯫ ꯀꯦꯃꯦꯔꯥ ꯄꯥꯔꯁꯟ ꯃꯣꯏꯔꯥꯡꯊꯦꯝ ꯇꯔꯨꯟ ꯀꯨꯃꯥꯔꯒ ꯂꯣꯏꯅꯅ ꯄꯥꯎꯗꯝꯖꯔꯤꯕ ꯕꯦꯗꯖꯤꯠ ꯁꯔꯃ, ꯏꯝꯄꯦꯛ ꯅ꯭ꯌꯨꯁ꯫